ꯁꯥꯟꯇꯤ, ꯁꯥꯟꯇꯤ, ꯁꯥꯟꯇꯤꯅ ꯁꯥꯟꯇꯤ ꯈꯣꯜꯂꯥꯎ ꯂꯥꯎꯔꯒ ꯍꯦꯟꯅ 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 ꯁꯥꯟꯇꯤꯗꯤ ꯍꯥꯏꯔꯗꯅ ꯍꯦꯟꯅ ꯍꯦꯟꯅ ꯏꯔꯥꯡ ꯊꯣꯛꯇꯅ ꯍꯦꯟꯅ ꯑꯁꯤ ꯑꯅꯥ ꯃꯌꯥꯝ ꯌꯥꯎꯔꯤꯁꯦ ꯃꯅꯤꯄꯨꯔ ꯁꯔꯀꯥꯔꯅꯁꯨ ꯌꯦꯡꯁꯤꯟꯕꯤꯌꯨ ꯍꯥꯏꯕꯁꯦ ꯍꯟꯅ ꯍꯟꯅ ꯂꯥꯎꯖꯔꯁꯨ ꯍꯟꯅ ꯌꯦꯡꯕꯤꯗ꯭ꯔꯦ꯫ ꯁꯤꯗ ꯀꯔꯤꯅꯣ ꯀꯔꯤꯅꯣ ꯍꯥꯏꯕꯁꯦ ꯑꯃꯠꯇ ꯌꯦꯡꯁꯤꯟꯕꯤꯗꯕ꯫ ꯃꯅꯥꯗ ꯍꯥꯏꯔꯦ ꯇꯥꯕꯤꯗ꯭ꯔꯕ꯫ ꯈꯣꯜꯂꯥꯎ ꯀꯌꯥ ꯂꯥꯎꯔꯕꯁꯨ, ꯈꯣꯡꯖꯪ ꯀꯌꯥ ꯆꯪꯁꯤꯜꯂꯕꯁꯨ ꯀꯔꯤꯝꯇ ꯅꯥꯁꯦ ꯄꯪꯕꯗꯨꯅ ꯃꯣꯏꯅ ꯍꯟꯅ ꯌꯦꯡꯕꯤꯗꯕꯁꯦ ꯃꯃꯥ ꯑꯃ ꯑꯣꯏꯕ ꯑꯩꯈꯣꯏ ꯃꯌꯥꯝꯅꯁꯨ ꯅꯨꯡꯉꯥꯏꯖꯗꯦ꯫ ꯉꯁꯤ ꯑꯩꯈꯣꯏꯅ ꯆꯪꯁꯤꯜꯂꯤꯕ ꯈꯣꯡꯖꯪꯁꯦ ꯑꯩꯈꯣꯏ ꯇꯣꯡꯂꯥꯎꯕꯤꯒꯤ ꯊꯧꯗꯣꯛꯇ ꯑꯩꯈꯣꯏꯒꯤ ꯑꯉꯥꯡ ꯑꯅꯤꯕꯨ ꯌꯥꯝ ꯇꯝꯊꯤꯅ ꯅꯥꯔꯀꯣ ꯇꯦꯔꯣꯔꯤꯁꯁꯤꯡꯅ ꯇꯨꯝꯖꯔꯤꯕ ꯑꯉꯥꯡ ꯑꯅꯤꯗꯨꯕꯨ ꯇꯝꯊꯤꯅ ꯍꯥꯠꯈꯤꯕꯗꯣ, ꯃꯁꯤꯒꯤꯗꯃꯛꯇ ꯑꯩꯈꯣꯏꯁꯨ ꯈꯣꯡꯖꯪꯁꯦ ꯆꯪꯁꯤꯟꯖꯕꯅꯤ꯫ ꯏꯔꯣꯏꯁꯦꯝꯕꯒꯤ ꯑꯣꯏꯅ ꯑꯩꯈꯣꯏꯁꯨ ꯁꯤꯗ ꯏꯃꯥ ꯏꯕꯦꯟ ꯏꯆꯤꯟ ꯏꯅꯥꯎ ꯃꯌꯥꯝꯁꯤꯒ ꯑꯩꯈꯣꯏ ꯑꯣꯔꯒꯅꯥꯏꯖꯦꯁꯟ ꯃꯌꯥꯝꯁꯤ ꯇꯧꯔꯁꯨ ꯌꯥꯎꯖꯒꯅꯤ꯫ ꯑꯗꯨꯒ ꯁꯤꯗ ꯑꯩꯈꯣꯏ ꯃꯌꯥꯝꯁꯦ ꯈꯣꯡꯖꯪꯁꯦ ꯆꯪꯁꯤꯟꯖꯕꯅꯤ꯫ ꯑꯗꯨꯕꯨ ꯍꯧꯖꯤꯛ ꯑꯩꯈꯣꯏꯒꯤ ꯍꯧꯖꯤꯛ ꯇꯧꯔꯛꯄ ꯈꯨꯗꯤꯡꯃꯛꯇ ꯑꯩꯈꯣꯏ ꯂꯣꯏꯅꯃꯛ ꯃꯥꯏꯔꯣꯡ ꯌꯥꯗꯅ ꯂꯣꯏꯅ ꯌꯥꯎꯖꯒꯅꯤ, ꯃꯇꯨꯡ ꯏꯟꯖꯒꯅꯤ꯫ ꯊꯣꯛꯏꯕ ꯏꯔꯥꯡꯁꯤꯗ ꯑꯩꯈꯣꯏꯒꯤ ꯁꯦꯟꯇ꯭ꯔꯦꯜ ꯐꯣꯔꯁꯁꯤꯡꯁꯤꯅ ꯃꯩꯇꯩꯁꯤꯡꯗ ꯑꯇꯝꯅꯅ ꯑꯣꯟꯁꯤꯜꯂꯒ ꯑꯗꯨꯝ ꯃꯣꯏꯅ ꯄꯥꯡꯕꯤꯕꯗꯤ ꯂꯥꯟꯅ ꯃꯣꯏꯅ ꯅꯥꯔꯀꯣ ꯇꯦꯔꯣꯔꯤꯁꯁꯤꯡꯒꯤ ꯁꯞꯄꯣꯔꯠꯇ ꯂꯩꯔꯒ ꯑꯩꯈꯣꯏꯒꯤ ꯃꯩꯇꯩꯁꯤꯡꯗ ꯇꯨꯝꯅꯕ ꯍꯥꯠꯂꯒꯦ ꯍꯥꯏꯕꯒꯤ ꯃꯇꯥꯒꯨꯝꯅ ꯃꯩꯇꯩꯁꯤꯗ ꯃꯣꯏꯅ ꯑꯩꯈꯣꯏꯅ ꯍꯟꯅ ꯐꯥꯎꯗ ꯌꯦꯡꯕꯤꯗꯕ, ꯁꯞꯄꯣꯔꯠ ꯇꯧꯕꯤꯗꯕ꯫ ꯁꯦꯟꯇ꯭ꯔꯦꯜ ꯐꯣꯔꯁꯁꯤꯡꯁꯦ ꯁꯤꯅ ꯑꯃꯨꯛ ꯍꯦꯟꯅ ꯃꯣꯏꯅ ꯁꯦꯟꯇ꯭ꯔꯦꯜ ꯐꯣꯔꯁꯇ ꯇꯧꯋꯦ꯫ ꯑꯗꯨꯒ ꯂꯩꯕꯥꯛꯁꯤꯗ ꯄꯥꯜꯂꯤꯕ ꯑꯩꯈꯣꯏꯒꯤ ꯃꯟꯇ꯭ꯔꯤ ꯃꯟꯗ꯭ꯔꯣ ꯃꯌꯥꯝꯁꯤꯅꯁꯨ ꯇꯨꯃꯤꯟꯅ ꯂꯩꯊꯣꯛꯄꯤꯕ, ꯁꯤꯗ ꯀꯔꯤꯅꯣ ꯀꯔꯤꯅꯣ ꯍꯥꯏꯕꯁꯦ ꯑꯃꯠꯇ ꯌꯦꯡꯁꯤꯟꯕꯤꯗꯕ꯫ ꯃꯅꯥꯗ ꯍꯥꯏꯔꯦ ꯇꯥꯕꯤꯗ꯭ꯔꯕ꯫ ꯈꯣꯜꯂꯥꯎ ꯀꯌꯥ ꯂꯥꯎꯔꯕꯁꯨ, ꯈꯣꯡꯖꯪ ꯀꯌꯥ ꯆꯪꯁꯤꯜꯂꯕꯁꯨ ꯀꯔꯤꯝꯇ ꯅꯥꯁꯦ ꯄꯪꯕꯗꯨꯅ ꯃꯣꯏꯅ ꯍꯟꯅ ꯌꯦꯡꯕꯤꯗꯕꯁꯦ ꯃꯃꯥ ꯑꯃ ꯑꯣꯏꯕ ꯑꯩꯈꯣꯏ ꯃꯌꯥꯝꯅꯁꯨ ꯅꯨꯡꯉꯥꯏꯖꯗꯦ꯫ ꯂꯩꯕꯥꯛꯁꯤꯗ ꯂꯩꯔꯤꯕ ꯑꯩꯈꯣꯏ ꯃꯅꯤꯄꯨꯔꯁꯦ ꯍꯧꯖꯤꯛ ꯁꯥꯟꯇꯤ ꯁꯨꯡꯂꯩ ꯂꯩꯇ꯭ꯔꯦ꯫ ꯁꯥꯟꯇꯤ, ꯁꯥꯟꯇꯤ, ꯁꯥꯟꯇꯤꯅ ꯁꯥꯟꯇꯤ ꯈꯣꯜꯂꯥꯎ ꯂꯥꯎꯔꯒ ꯍꯦꯟꯅ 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 ꯁꯥꯟꯇꯤꯗꯤ ꯍꯥꯏꯔꯗꯅ ꯍꯦꯟꯅ ꯍꯦꯟꯅ ꯏꯔꯥꯡ ꯊꯣꯛꯇꯅ ꯍꯦꯟꯅ ꯑꯁꯤ ꯑꯅꯥ ꯃꯌꯥꯝ ꯌꯥꯎꯔꯤꯁꯦ ꯃꯅꯤꯄꯨꯔ ꯁꯔꯀꯥꯔꯅꯁꯨ ꯌꯦꯡꯁꯤꯟꯕꯤꯌꯨ ꯍꯥꯏꯕꯁꯦ ꯍꯟꯅ ꯍꯟꯅ ꯂꯥꯎꯖꯔꯁꯨ ꯍꯟꯅ ꯌꯦꯡꯕꯤꯗ꯭ꯔꯦ꯫ ꯑꯗꯨꯅ ꯍꯧꯖꯤꯛ ꯃꯁꯤꯗ ꯆꯪꯁꯤꯜꯂꯕ ꯈꯣꯡꯖꯪ ꯈꯨꯗꯤꯡꯃꯛꯇꯤ ꯑꯩꯈꯣꯏꯗꯤ ꯏꯃꯥ ꯂꯩꯕꯥꯛꯀꯤꯗꯃꯛꯇ ꯑꯩꯈꯣꯏ ꯇꯨꯡꯒꯤ ꯈꯜꯂꯒ ꯍꯟꯅ ꯍꯟꯅ ꯑꯗꯨꯝ ꯆꯪꯁꯤꯜꯂꯒ ꯈꯣꯡꯖꯪꯁꯦ ꯂꯦꯞꯈꯤꯒꯅꯤ ꯍꯥꯏꯅ ꯃꯦꯗꯤꯌꯥꯒꯤ ꯊꯣꯡꯗ ꯃꯃꯥ ꯑꯃ ꯑꯣꯏꯅ ꯑꯩꯈꯣꯏꯅꯁꯨ ꯍꯥꯏꯖꯔꯤ꯫ ꯑꯗꯨꯒ ꯁꯔꯀꯥꯔꯅꯁꯨ ꯃꯥꯒꯤ ꯃꯥꯒꯤ ꯏꯃꯨꯡ ꯃꯅꯨꯡꯗ ꯊꯣꯛꯄ ꯑꯣꯏꯔꯒꯗꯤ, ꯃꯥꯒꯤ ꯃꯆꯥ ꯃꯁꯨ ꯊꯣꯛꯄ ꯑꯣꯏꯔꯒꯗꯤ ꯇꯨꯃꯤꯟꯅ ꯂꯩꯒꯗ꯭ꯔꯕ? ꯑꯗꯨꯅ ꯁꯤꯒꯨꯝꯕ ꯃꯌꯥꯝꯁꯦ ꯑꯃꯨꯛꯇꯪ ꯍꯧ ꯂꯥꯎꯅ ꯊꯣꯛꯄꯤꯔꯒ ꯃꯈꯣꯏꯁꯨ ꯀꯔꯤꯅꯣ ꯍꯥꯏꯕꯁꯦ ꯃꯇꯦꯡ ꯄꯥꯡꯕꯤꯌꯨ ꯍꯥꯏꯅ ꯁꯔꯀꯥꯔꯒꯤ ꯃꯐꯝꯗꯁꯨ ꯍꯥꯏꯖꯔꯤ꯫ ꯇꯣꯡꯂꯥꯎꯕꯤꯒꯤ ꯂꯩꯇ꯭ꯔꯕ ꯑꯉꯥꯡ ꯑꯅꯤꯒꯤ ꯂꯪꯂꯥ ꯂꯪꯖꯤꯟ!